ꯃꯌꯥꯝ ꯌꯥꯎꯁꯪ ꯂꯣꯏꯔꯝꯅꯤꯅ ꯌꯥꯎꯁꯪꯒꯤ ꯚꯤꯗꯤꯑꯣ ꯑꯃꯨꯛ ꯌꯦꯡꯃꯤꯟꯅꯔꯁꯤ ꯑꯩꯈꯣꯏꯒꯤ ꯑꯃꯗꯣ ꯃꯋꯥꯒꯤ ꯐꯣꯇꯣ ꯌꯦꯡꯉꯒ ꯂꯩꯔꯝꯕꯅꯦ ꯌꯦꯡꯉꯨꯈꯤꯒꯦ Miss you, Tamocha. Tamocha, ꯑꯩꯅ ꯅꯪꯕꯨ ꯅꯨꯡꯁꯤ ꯍꯥꯏꯕꯁꯦ ꯅꯪꯁꯨ ꯈꯪꯉꯤꯕ ꯅꯠꯇ꯭ꯔꯣ? Nene, si Pugino ba? As Pugino harga. Pero, se pero ba? Pero, asa. Nangi mitye thamushum hatli nangi wanga taraga hen khoirang halli Nangi mitye thamushum hatli nangi wanga taraga hen khoirang halli Hai phom tau phom khang hande ai mo nungshi ba nangi nungshi wa khalda Nangi mitye thamushum hatli nangi wanga taraga hen khoirang halli Momon tano pau jingling banato oi jeningi ai tagi Lep na bada nang tana unshigi oi na lendana mityen karal chachararoi nungshi samay lejaro ha ha Nangi mitye thamushum hatli nangi wanga taraga hen khoirang halli La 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 Angang nang yam ngau sinaganako Lala Tamocha, ꯑꯩ ꯌꯥꯎꯁꯪꯒꯤ ꯊꯥꯕꯜ ꯆꯣꯡꯅꯕ ꯁꯦꯜ ꯄꯤꯔꯛꯑꯣ ꯀꯌꯥ ꯄꯤꯔꯝꯃꯣ ꯍꯥꯏꯅꯣ ꯍꯧꯖꯤꯛ ꯅꯠꯇꯦꯕ ꯍꯌꯦꯡꯗꯣ ꯏꯃꯥꯟꯅꯕꯤ ꯃꯌꯥꯝ ꯃꯃꯥꯡꯗꯅꯦ ꯒꯁ ꯂꯩꯅꯅꯦ ꯄꯤꯒꯗꯕ ꯀꯩꯗꯧꯅꯕ ꯌꯥꯎꯁꯪꯒꯤ ꯊꯥꯕꯜ ꯆꯣꯡꯗꯣꯏꯕ ꯌꯥꯎꯁꯪꯒꯤ ꯊꯥꯕꯜ ꯆꯣꯡꯗꯧ ꯃꯍꯨꯠꯇꯅꯤꯅꯦ ꯁ꯭ꯄꯣꯔꯠ ꯇꯧꯕꯅꯤ ꯈꯪꯗꯦ ꯑꯗꯒꯤ ꯀ꯭ꯂꯕꯇ ꯗꯣꯅꯦꯁꯟ ꯇꯧꯕꯅꯤ ꯈꯪꯗꯦ ꯍꯧꯔꯛꯄ ꯑꯉꯥꯡ ꯃꯌꯥꯝꯁꯦ ꯁꯦꯝꯕꯤꯕꯅ ꯍꯦꯟꯅ ꯐꯠꯇ꯭ꯔꯣ ꯑꯗꯨꯅ ꯐꯔꯗ꯭ꯔꯣ ꯐꯠꯇꯗꯤꯅꯦ Tamocha ꯌꯥꯎꯁꯪ ꯌꯧꯔꯛꯄꯁꯦ ꯅꯪꯕꯨ ꯅꯤꯡꯁꯤꯡꯉꯛꯏꯗꯣ ꯏꯇꯥ ꯑꯩꯈꯣꯏ ꯑꯉꯥꯡꯁꯤ ꯀꯥꯏ ꯆꯠꯂꯨꯏꯅꯣ ꯅꯨꯄꯥ ꯎꯅꯕ ꯆꯠꯂꯨꯕ ꯑꯣꯏꯔꯝꯅꯤ Nate Johnny ꯃꯄꯨ ꯁꯦꯝꯕꯤꯕ ꯑꯩꯈꯣꯏ ꯔꯥꯕꯤꯁꯤꯡ ꯑꯁꯤꯗꯤ ꯂꯩꯁꯥꯕꯤ ꯐꯥꯔꯛꯄꯒꯤ ꯃꯋꯥ ꯎꯅꯕ ꯍꯧꯔꯦ Nene Bele se kaidourage ba se kaimta khangano adi sharpudine nungaiba wari sasi ꯀꯔꯤ ꯋꯥꯔꯤ ꯁꯥꯁꯦ ꯍꯥꯏꯅꯣ ꯑꯗꯨꯕꯨꯔꯣ ꯌꯥꯎꯁꯪ ꯃꯇꯝ ꯀꯨꯏꯁꯤꯜꯂꯛꯇ꯭ꯔꯦꯗꯅ ꯑꯩꯈꯣꯏ ꯇꯥꯃꯣꯆꯥꯅꯅꯦ ꯊꯥꯕꯜꯒꯤ ꯁꯦꯜ ꯄꯥꯡꯅꯤ ꯍꯥꯏꯔꯤꯕ ꯅꯪꯅ ꯌꯥꯎꯁꯪ ꯄꯜꯂꯒ ꯍꯧꯈꯤꯕ ꯋꯥꯔꯤ ꯀꯌꯥ ꯍꯦꯟꯅ ꯅꯤꯡꯁꯤꯡꯍꯜꯂꯦ ꯐꯣꯇꯣ ꯑꯁꯦ ꯌꯦꯡꯉꯨ ꯐꯣꯇꯣꯁꯤꯕꯨ ꯀꯅꯥ ꯀꯅꯥꯅꯣ
ꯑꯩꯅ ꯃꯤꯁ ꯌꯨꯅꯤꯚꯔꯁ ꯃꯥꯜꯂꯤꯉꯩꯒꯤ ꯐꯣꯇꯣꯅꯤ ꯑꯃꯗꯨꯅ ꯅꯣꯏꯅ ꯂꯥꯡꯉꯤꯕꯁꯤꯗꯒꯤ ꯍꯦꯟꯅ ꯂꯥꯡꯃꯤꯟꯅꯔꯛꯈꯤꯕꯤ ꯑꯩꯒꯤ ꯏꯃꯥꯟꯅꯕꯤꯅꯦ ꯑꯩ ꯉꯁꯤꯗꯤ ꯅꯪꯉꯣꯟꯗ ꯋꯥꯔꯤ ꯑꯃ ꯂꯤꯒꯦ ꯂꯤꯌꯨ ꯅꯦꯅꯦ ꯃꯊꯛꯇ ꯌꯦꯡꯉꯣ ꯌꯥꯎꯁꯪꯁꯨ ꯀꯣꯏꯁꯤꯜꯂꯛꯇ꯭ꯔꯦ ꯑꯩꯒꯤ ꯏꯋꯥꯁꯨ ꯑꯃꯠꯇ ꯂꯩꯇꯦ ꯃꯤꯅꯅꯦ ꯄꯤꯌꯥꯔ ꯀꯣꯏꯕ ꯆꯠꯂꯦ ꯑꯩꯅꯅꯦ ꯑꯃꯠꯇꯁꯨ ꯍꯦꯛ ꯂꯩꯇꯕ ꯑꯩꯕꯨ ꯌꯨꯅꯤꯚꯔꯁꯇꯒꯤ ꯑꯃ ꯅꯤꯔꯁꯤꯔꯅꯦ ꯍꯦꯛꯇ ꯅꯤꯔꯒꯦꯗ ꯌꯨꯅꯤꯚꯔꯁ ꯃꯦꯅꯤꯐꯦꯁ ꯋꯥꯟ ꯕꯣꯏꯐ꯭ꯔꯦꯟ ꯇꯣꯝꯕꯤ ꯑꯩ ꯂꯥꯛꯑꯦ ꯅꯪꯗꯤ ꯂꯣꯏꯔꯒꯕꯨ ꯂꯩꯔꯝꯃꯦꯅꯦ ꯑꯁ ꯉꯁꯥꯏꯗꯒꯤ ꯅꯪꯅ ꯂꯥꯛꯇꯕꯗꯨꯗ ꯑꯩꯗꯤ ꯐꯣꯟꯒ ꯇꯧꯔꯒ ꯀꯩꯗꯧꯔꯝꯅꯣꯅ ꯍꯪꯒꯦꯅ ꯇꯧꯔꯝꯃꯤꯅꯦ ꯑꯁ ꯑꯩꯗꯣ ꯉꯁꯥꯏꯅ ꯂꯥꯛꯑꯕꯅꯦ ꯑꯗꯨꯗ ꯂꯩꯕꯣꯄꯤ ꯍꯣꯏ ꯆꯪꯉꯨꯕ ꯃꯥ ꯍꯧꯒꯦꯅ ꯇꯧꯕ ꯑꯗꯨꯒ ꯆꯠꯂꯨꯁꯤ ꯌꯥꯔꯛꯇꯦ ꯀꯔꯤꯒꯤꯅꯣ ꯀꯣꯏꯕ ꯆꯠꯂꯨꯁꯦ ꯍꯥꯏꯔꯒ ꯃꯥꯅ ꯌꯥꯗ꯭ꯔꯤꯗꯨꯅ ꯑꯃꯨꯛ ꯍꯣ ꯌꯥꯎꯁꯪ ꯊꯥꯕꯜꯒꯤꯅꯦ ꯄꯩꯁꯥ ꯈꯥꯏꯕ ꯆꯠꯇꯣꯔꯤꯌꯦ ꯀꯣꯏꯕ ꯁꯪꯗꯦꯌꯦ ꯑꯁ ꯍꯧꯖꯤꯛꯇꯒꯤ ꯄꯩꯁꯥꯗꯣ ꯊꯠꯂꯒ ꯀꯩꯗꯧꯗꯣ ꯊꯧ ꯌꯥꯝ ꯂꯩꯇꯦ ꯃꯣꯏꯗꯤ ꯌꯥꯎꯁꯪꯁꯨ ꯋꯥꯠꯂꯤꯉꯩꯁꯤꯗ ꯑꯁ ꯌꯥꯎꯁꯪꯅ ꯑꯃꯨꯛ ꯋꯥꯠꯂꯤ ꯑꯗꯨꯒ ꯍꯧꯖꯤꯛꯇꯒꯤ ꯄꯩꯁꯥ ꯊꯠꯂꯤ ꯍꯥꯏꯔꯨꯔꯁꯨ ꯃꯣꯏꯅ ꯆꯨꯝꯁꯤꯜꯂꯛꯀꯅꯤ ꯍꯣꯏꯁꯦ ꯃꯣꯏꯅ ꯃꯣꯏ ꯊꯣꯛꯄ ꯑꯩꯈꯣꯏꯁꯨꯅꯦ ꯂꯝꯕꯤ ꯂꯃꯥꯡꯗꯅꯦ ꯅꯨꯄꯥ ꯈꯔ ꯌꯦꯡꯉꯨꯁꯤ ꯂꯥꯛꯑꯣ ꯌꯦꯡꯉꯨꯁꯤ ꯂꯥꯛꯑꯣ ꯅꯨꯡꯉꯥꯏꯇ꯭ꯔꯥ ꯀꯣꯏꯕ ꯆꯠꯄꯁꯦ Kaya ngoksanay no? Lambi tadong sa kasi. Oh, my sweetheart. ꯃꯤꯡꯗꯨꯗꯗꯤ ꯍꯥꯏꯔꯝꯃꯨꯗꯅ ꯂꯝꯕꯤ ꯁꯣꯏꯗꯅ ꯊꯥꯗꯣꯛꯆꯒꯦ. ꯅꯣꯏꯒꯨꯝꯕ ꯆꯥꯎꯈꯠꯇꯕ ꯃꯤꯗ ꯑꯩꯒꯤ ꯃꯤꯡ ꯍꯥꯏꯒꯗꯕ ꯅꯠꯇꯦ ꯍꯣꯏ ꯅꯪꯉꯣꯟꯗ ꯍꯥꯏꯕ ꯅꯠꯇꯦ ꯃꯇꯨꯡꯒꯤ ꯐꯖꯕꯁꯤꯗ ꯍꯥꯏꯕꯅꯤꯅꯦ ꯍꯩꯃꯥ ꯑꯩꯗꯤ ꯑꯩꯉꯣꯟꯗ ꯍꯥꯏꯔꯛꯑꯒ ꯏꯀꯥꯏꯕꯟꯁꯤꯔꯦ ꯅꯨꯄꯤ ꯀꯥꯈꯠꯂꯣ ꯑꯁ ꯑꯩ ꯑꯃꯨꯛ ꯍꯨꯟꯗꯣꯛꯑꯝꯃꯒ ꯆꯠꯈ꯭ꯔꯦ ꯃꯥꯁꯤꯅ ꯑꯁ ꯋꯥ ꯑꯃꯇ ꯍꯥꯏꯍꯧꯈꯤꯒꯦ. ꯀꯔꯤ ꯋꯥꯅꯣ ꯇꯨꯃꯤꯟꯅ ꯍꯥꯏꯒꯗꯕꯅꯤ ꯃꯣꯡꯁꯣꯡ ꯃꯔꯛ ꯑꯗꯨꯁꯨ ꯅꯪ ꯅꯇꯣꯝꯇꯒ ꯁꯨꯃꯥꯏꯅ ꯍꯪꯕꯁꯤꯗ ꯍꯥꯏꯕ ꯌꯥꯗꯕ ꯋꯥꯗꯨꯗꯤꯅꯦ ꯑꯩ ꯇꯥꯅꯤꯡꯗꯦ ꯍꯥꯏꯖꯩ ꯍꯥꯏꯕꯒꯤ ꯃꯇꯤꯛ ꯄꯥꯝꯒꯅꯨ. ꯅꯨꯄꯤ ꯀꯌꯥꯅꯤ ꯑꯩ ꯅꯨꯡꯁꯤꯃꯦꯟꯇꯕꯨ ꯉꯥꯏꯔꯤꯕ. ꯅꯪꯒꯤ ꯅꯨꯡꯁꯤꯕꯤꯒꯦ ꯉꯥꯏꯕ ꯅꯨꯄꯤꯁꯤꯡꯗꯨꯗꯒꯤꯅꯦ ꯑꯩꯒꯤ ꯃꯍꯨꯠ ꯁꯤꯟꯕ ꯌꯥꯕ ꯑꯃ ꯈꯜꯂꯒ ꯁꯤꯟꯕꯤꯔꯨꯔꯣ ꯀꯔꯤ ꯀꯩꯗꯧꯅꯔꯦ ꯁꯛꯇꯥꯁꯤꯒ ꯑꯩꯒꯤ ꯂꯝꯕꯤ ꯊꯠꯂꯤꯕ ꯑꯁ꯭ꯋꯥꯝ ꯆꯥꯎꯈꯠꯂꯛꯇꯤꯗꯕꯨ ꯅꯨꯄꯤ ꯑꯉꯥꯡꯗꯒ ꯌꯥꯝ ꯀꯔꯟ ꯇꯥꯔꯤꯁꯤꯕꯨ ꯅꯪ ꯑꯐꯥꯎꯕ꯭ꯔꯣ ꯅꯪ ꯍꯥꯠꯇꯣꯛꯑꯣ ꯅꯪ Next time, don't it khangenge. Come. 나 기저이 ꯀꯤꯒꯅꯨ ꯀꯩꯁꯨ ꯇꯧꯔꯣꯏ ꯑꯗꯣ ꯅꯪꯒꯤ ꯅꯨꯡꯁꯤꯅꯕ ꯅꯨꯄꯤꯒ ꯂꯩꯕ꯭ꯔꯣ ꯑꯩ ꯀꯃꯥꯏ ꯍꯥꯏꯅꯤ ꯅꯨꯡꯁꯤꯅꯕ ꯂꯩꯇꯦ ꯍꯥꯏꯅ ꯍꯥꯏꯖꯕ ꯇꯥꯔꯦ ꯑꯗꯨꯗꯤ ꯏꯕꯥꯅꯤ ꯉꯁꯤꯗꯒꯤ ꯅꯨꯡꯁꯤꯅꯔꯁꯤꯗꯅ ꯉꯁꯤꯗꯒꯤ ꯏꯕꯥꯅꯤ ꯀꯄꯜ ꯑꯣꯏꯔꯁꯦ ꯍꯣꯏ ꯑꯩꯁꯨ ꯑꯗꯨ ꯄꯥꯝꯃꯦ ꯂꯥꯛꯑꯣ ꯐꯝꯃꯨ ꯅꯨꯡꯁꯤꯗꯣꯛꯀꯤꯡ ꯇꯧꯁꯤ ꯍꯜꯂꯣ ꯗꯥ ꯀꯩꯗꯧꯔꯤꯒꯦ ꯁꯨꯝ ꯐꯝꯃꯤꯅꯦ ꯅꯪꯗꯤ ꯀꯩꯗꯧꯔꯤꯒꯦ ꯑꯩꯗꯣ ꯏꯃꯥꯟꯅꯕꯤꯁꯤꯡꯅ ꯌꯥꯎꯁꯪꯒꯤ ꯄ꯭ꯂꯥꯟ ꯇꯧꯁꯤ ꯂꯥꯛꯀꯦꯅ ꯍꯥꯏꯕ ꯑꯗꯨ ꯉꯥꯏꯔꯤꯌꯦ ꯑꯗꯨꯗ ꯑꯩꯒꯤ ꯌꯥꯎꯁꯪꯒꯤ ꯁꯦꯜ ꯀꯌꯥ ꯍꯥꯞꯇꯣꯏꯅꯣ ꯊꯥꯕꯜꯒꯤ ꯀꯌꯥ ꯍꯥꯞꯄꯣ ꯍꯥꯏꯅꯣ ꯑꯩꯅꯒꯗꯤ ꯏꯃꯥꯟꯅꯕꯤꯁꯤꯡꯗ ꯑꯩꯈꯣꯏ ꯗꯥꯅ ꯕꯦꯟ ꯄꯥꯡꯅꯤ ꯀꯥꯏꯅ ꯍꯥꯏꯈ꯭ꯔꯕꯅꯦ ꯄꯦꯟ ꯕꯥꯡꯅꯦꯅ ꯍꯥꯏꯗꯣꯛꯈ꯭ꯔꯦꯕ ꯑꯁ ꯑꯩꯅꯗꯤ ꯅꯪ ꯌꯥꯎꯁꯪ ꯊꯣꯛꯄ ꯌꯥꯔꯣꯏ ꯀꯥꯏꯅ ꯍꯥꯏꯒꯦꯅ ꯈꯜꯂꯝꯃꯤꯁꯤꯒ ꯑꯗꯨꯒ ꯄꯥꯡꯗ꯭ꯔꯗꯤ ꯑꯩꯅ ꯏꯃꯥꯟꯅꯕꯤꯒꯤ ꯃꯃꯥꯡꯗ ꯆꯪꯁꯤ ꯁꯤꯕꯒꯗꯤ ꯉꯝꯃꯣꯏ ꯑꯗꯨꯃꯥꯏꯅ ꯇꯧꯔꯗꯤ ꯑꯩꯗꯤ ꯁꯤꯈꯤꯗꯣꯏꯅꯤ ꯍꯥꯏꯁꯤꯅꯤ ꯑꯁ ꯋꯥꯊꯤ ꯋꯥꯔꯦꯝ ꯇꯧꯅꯨꯁꯦ ꯌꯥꯎꯁꯪ ꯑꯝꯇ ꯊꯣꯛꯄ ꯌꯥꯔꯣꯏ ꯀꯥꯏꯗꯁꯨ ꯆꯠꯊꯣꯛꯄ ꯌꯥꯔꯣꯏꯀꯣ ꯀꯗꯥꯏꯗꯒꯤ ꯕꯦꯟ ꯄꯥꯔꯇꯤ ꯄꯥꯡ ꯀꯥꯏ ꯊꯣꯛꯄ ꯌꯥꯔꯣꯏꯀꯣ ꯊꯝꯃꯣ ꯌꯥꯔꯦ ꯍꯣꯏꯗ ꯑꯩꯈꯣꯏ ꯏꯋꯥꯅ ꯍꯥꯏꯕ ꯌꯥꯎꯁꯪꯒ ꯌꯥꯎꯔꯣꯏ ꯅꯨꯡꯁꯤꯕ ꯅꯪꯁꯤ ꯃꯔꯨ ꯌꯥꯝꯅ ꯂꯩꯃꯜꯂꯤ ꯄꯨꯜꯂꯒꯦ ꯊꯥꯔꯕꯅꯤꯅ ꯀ꯭ꯋꯥ ꯃꯇꯞꯁꯤꯃ ꯆꯥꯔꯒ ꯑꯔꯥꯛꯄ ꯅꯨꯄꯥ ꯃꯈꯩ ꯍꯦꯛꯇ ꯂꯣꯡ ꯈꯣꯟꯕꯒꯨꯝ ꯈꯣꯜꯂꯒꯦ ꯑꯗꯨꯅ ꯄꯦꯅꯨ ꯑꯣꯏꯅꯅꯦ ꯉꯁꯥꯏꯗꯒꯤ ꯐꯨꯜ ꯃꯦꯀꯞꯇ ꯀꯦꯔꯒ ꯌꯣꯜꯂꯤꯕꯁꯦ
ꯌꯣꯜꯂꯤꯕꯁꯦ ꯀꯅꯥꯝꯇ ꯍꯦꯛ ꯂꯥꯛꯇꯦ ꯍꯥꯏꯕ ꯏꯃꯥ ꯑꯁ ꯁꯤꯗꯤ ꯀꯦꯗꯕ ꯌꯥꯔꯔꯣꯏ ꯈꯪꯒꯅꯤ ꯑꯩꯒꯤ ꯁ꯭ꯄ꯭ꯔꯤꯡ ꯁꯣꯡꯒꯤ ꯄꯋꯥꯔ ꯊꯥꯗꯒꯦꯗꯅ 이bungo tomba 나 이bungo 가슬리노 Ai tema alu kg amta loge alu do kg amta loge haiba 호 알로 하이바 나트로 라오 이러게 라오 럭저로시 타모이시 하이마 이붕어 가리기는 얌발로 레이스바 tema ngasi du yok sang ni dana dugi khoi manaba khara chak chanaba dugini 하이마 나시시부 약상네바 hoi tema 너 키아산나리노 너 피가 디아우다브라 khoi mari janai ni tema 아스 이마 마리 오이라디 알루세 아니 마리니 반 삽살이다나 너희 마리기 ado kya tari tema 카이노 남기부 나타이마나 피자 피라바니 ha 저기 그 때문에 되죠 하이마 약상네바가 진짜 이사니 피도나 카리 사카자노 나마나 미래 역상기네 했을 때 오케이 타가네 남비다 이거 그래 이마 아이티 꼴 빨랑 빠밤티 칸이 빠나트로 아이티 아잉피니 페누아 이 사니피나네 깨들 랑도 비아로 깨게 라우세 이거 누구다 야래 시월디 살락바다 나이바 아토르굴라 땡땡 라우보다 말이드나 낭네 누미 쿠딩기 트레이닝 크라크라 피드라디 야리다리 나 아이 낭부 미스 함 떠웨 아이 낭부 얌 누시 하이마 시디 모아기 와칸데 샬라 따레이드나 톰비 ꯅꯪ ꯂꯥꯛꯏꯔꯣ ꯆꯪꯉꯣ ꯐꯝꯃꯨ ꯂꯥꯛꯑꯣ ꯑꯗꯣ ꯍꯌꯦꯡꯗꯒꯤꯗꯤ ꯌꯥꯎꯁꯪꯒꯤ ꯊꯠꯄ ꯍꯧꯔꯅꯤ ꯑꯩꯈꯣꯏ ꯀꯥꯡꯕꯨꯁꯨ ꯊꯣꯛꯁꯤꯗꯅ ꯑꯩꯗꯤ ꯊꯣꯛꯑꯣꯏꯗ ꯇꯜꯂꯦ ꯑꯩꯈꯣꯏ ꯗꯥꯗ ꯌꯥꯗꯦ ꯍꯥꯏꯕ ꯑꯁ ꯑꯗꯨꯗꯤ ꯏꯊꯟꯗ ꯊꯣꯛꯄꯗꯤ ꯀꯃꯥꯏꯅ ꯇꯧꯅꯤ ꯑꯗꯨꯗꯤ ꯑꯩꯗꯤ ꯀꯅꯥꯒ ꯊꯣꯛꯇꯣꯏꯅꯣ ꯇꯧꯔꯤꯁꯤꯕꯣ ꯍꯣ ꯑꯩꯈꯣꯏ ꯂꯩꯀꯥꯏꯒꯤ ꯐꯣꯔꯦꯟꯗ ꯂꯩꯕꯤꯗꯣ ꯊꯣꯛꯂꯛꯈ꯭ꯔꯕꯅꯤ ꯃꯥꯒ ꯊꯣꯛꯃꯤꯟꯅꯧ ꯃꯥ ꯊꯣꯛꯀꯅꯤ ꯍꯥꯏꯕꯅꯤ ꯑꯣ ꯐꯣꯔꯦꯟ ꯀꯨꯃꯥꯔꯤ ꯊꯣꯛꯂꯛꯈ꯭ꯔꯕꯣ ꯑꯣ ꯃꯥꯒ ꯊꯣꯛꯑꯒꯦ ꯑꯗꯣ ꯌꯥꯎꯁꯪꯒꯤ ꯏꯁꯩꯁꯤꯅ ꯀꯅꯥ ꯀꯨꯝꯍꯟꯗꯣꯏꯕ ꯏꯁꯩ ꯑꯃ ꯌꯥꯎꯗꯕꯗꯤ ꯌꯥꯔꯣꯏ ꯑꯗꯨꯒꯤꯕꯨ ꯀꯔꯤꯝꯇ ꯈꯜꯂꯨꯅꯨ ꯑꯩ ꯀꯣꯜ ꯇꯧꯒꯦ ꯍꯜꯂꯣ Hãy subscribe cho kênh Ghiền Mì Gõ để không bỏ lỡ
ꯈꯨꯠꯁꯦꯝꯅ ꯊꯦꯡꯅꯍꯜꯂꯦ ꯅꯪ ꯑꯩ ꯅꯨꯡꯉꯥꯏꯔꯕ ꯃꯤꯀꯨꯞ ꯑꯁꯦ ꯅꯪꯒꯤ ꯑꯩꯒꯤꯅꯤ ꯅꯨꯡꯉꯥꯏꯔꯕ ꯃꯤꯀꯨꯞꯁꯤꯅ ꯋꯥꯈꯜꯒꯤ ꯄꯨꯛꯅꯤꯡ ꯑꯁꯦ ꯏꯔꯥꯡ ꯍꯧꯍꯜꯂꯦ ꯂꯝꯇꯥ ꯊꯥꯒꯤ ꯅꯨꯡꯉꯥꯏꯕꯅ ꯋꯥꯈꯜꯒꯤ ꯊꯃꯣꯏ ꯑꯁꯦ ꯂꯥꯡꯇꯛꯅꯍꯜꯂꯦ ꯂꯝꯇꯥ ꯊꯥꯒꯤ ꯌꯥꯎꯁꯪ ꯊꯥꯕꯜ ꯆꯣꯡꯂꯁꯦ ꯈꯨꯠꯀ ꯈꯨꯠꯀ ꯈꯨꯠꯁꯝꯅꯅ ꯆꯣꯡꯂꯁꯦ 야 야 야 호 야 야우생 호 야우생 야우생 호 야우생 야야 호 야우생 야야야 호 야 야우생 호 야우생 야우생 호 야우생 야야 호 야우생 Ima, amulai. Oh shit. Oh my Laisabi, god. abe amta What the taijage. hell? Kari gebe. Nabi bela sa si udra. Ay dong mo yaban pira. What happened? Calm down. Go. No calm down. No calm down. Only boiling. Angry. Burning, boiling. Oh, Aduti, laihoriba foreigner mami nangondo na tay tarene. You stupid! How dare you apply a bit to my lady face? Lady beautiful face? Se, sipike duga taigi. Nang nupiki bello sing dabra. You don't know the bello of a lady? You don't know the bello of a lady? Bello. I calm down myself. Ado, abi se. Swai de baby dinong hai. Ah, gi bok sok se tai rasi ko. Oi, yay lao. Let's go! Haha, maya che ai ko mana ne kal. Chan pi ma ne. Thau ri tat to thoki ba bo. Ka ma hai mo ye. Ai yeng wi ge da da. as amata laktiye amatang nila udana karino ni asida leira hema ai ex to lai da ex chel piramo Haine de kai de ekne ngone thimu ya mi ne te ne iche. piram tan chakare nupa amta phama haitredana sidia aina doctor de yaro ibima isane habada lemjadabe sanadabe aina ne khangabani saida ge amta thalamaro haba nupa amta pharamaro ba ma makholama tare la dala sida la chango sida nga do na khuna ma thangalo na khuna ma tingtholo sumai khatkadaba na khuna ma thangalo no kadaba ai sida yengi ko Yay ni sidia. Pasay niya. Yam sexy tayo ni sidia. Lagnarugi. Lai. Nupam sange. ta shapilam mo Se, pitok kese. kaino sitil pa chani khatan ni siti yam ti Ma chani khakta asyaro da sidi sitil listi lai pa phoko na te ibungo angang singa sai dagi suwana thatsai se hapamu songa stamana yaro Kai din sina. Kanano sina. ho mama ne mama phasabi mama khangi jana hapamu lao he hapamu Hujik matam si mama na bisa mulai na traga macha mulai. Gyan ngata sa ponte da. mama ne mulasu masana mulasu chamane khangi jana pilamo pita kaya lo Tap ka bajile ne. Sien mulai na traga mole story re gyan tare si ba. masidi thabak tawta yaro Paladra tu paladra tu bima ladrung ima nang tiam na haida lai ai ke power haide dana lai chagai he ayaw ba samga sapi loina piramu Yani hapjage. Lauro. samga Yama trongbe ma yame lem hori ba missing se thatta sia ya hapsan lo Oi, ma. Yo, tau si lao
ꯑꯩꯈꯣꯏ ꯗꯥꯗꯣ ꯎꯗꯕ ꯀꯨꯏꯔꯦ ꯃꯤꯁ ꯇꯧꯔꯦ ꯃꯌꯨꯝꯗ ꯍꯦꯛꯇ ꯆꯠꯂꯒ ꯁꯔꯄ꯭ꯔꯥꯏꯖ ꯄꯤꯔꯨꯔꯒꯦ ꯅꯨꯡꯇꯤꯒꯤ ꯌꯥꯎꯁꯪ ꯀꯣꯏꯕꯁꯤꯁꯨ ꯋꯥꯈ꯭ꯔꯦ ꯀꯥꯟꯅꯗꯦ ꯉꯥꯛꯇꯪ ꯁꯟꯗꯣꯛꯑ ꯇꯥꯈꯤꯒꯦ ꯇꯣꯝꯕ ꯇꯣꯝꯕ ꯀꯅꯥꯅꯣ ꯈꯣꯠꯂꯨꯁꯤꯗ ꯇꯦꯝꯕ ꯕꯦꯡꯒꯨ ꯅꯠꯇ꯭ꯔꯒ ꯁꯤꯕꯣ ꯃꯥꯗꯤ ꯍꯧꯖꯤꯛꯇ ꯀꯩꯗꯧꯁꯥꯅꯣ ꯇꯦꯝꯕ ꯇꯦꯝꯕ ꯁꯤꯗ ꯀꯃꯥꯏꯅ ꯅꯪꯕꯨ ꯆꯥꯛꯀ ꯆꯥꯔꯕ꯭ꯔꯣ ꯆꯥꯗ꯭ꯔꯤꯗ ꯇꯦꯝꯕ ꯍꯩꯃꯥ ꯅꯈꯣꯏꯒꯤ ꯑꯍꯜꯁꯤꯡꯁꯦ ꯊꯣꯛꯅ ꯋꯥꯈꯜ ꯌꯥꯎꯈꯤꯗ꯭ꯔꯦ ꯅꯪꯅ ꯊꯟꯗ ꯂꯩꯍꯧꯔꯤ ꯍꯥꯏꯕ ꯀꯩꯝꯇ ꯈꯟꯗꯦ ꯍꯥꯏꯕ ꯅꯪ ꯊꯤꯔꯝꯕꯅꯤꯅ ꯂꯥꯛꯏꯕꯅꯤ ꯌꯥꯅꯤꯗ ꯇꯦꯝꯕ ꯈ꯭ꯋꯥꯡꯁꯤꯗꯅꯦ ꯂꯧꯈ꯭ꯔꯦ ꯍꯥꯏꯕ꯭ꯔꯥ ꯑꯌꯣ ꯉꯥꯏꯈꯣ ꯅꯪ ꯐꯃꯨꯡ ꯀꯥꯀꯗꯣꯝꯗꯅꯣ ꯑꯌꯣ ꯍꯤꯗꯥꯛꯀ ꯂꯩꯔꯗꯤ ꯑꯝꯇ ꯇꯩꯔ ꯂꯥꯛꯑꯣ ꯑꯌꯣ ꯑꯌꯣ ꯗꯥ ꯍꯩꯃꯥ ꯃꯣꯏꯌꯨꯝꯁꯦ ꯍꯥꯏꯐꯦꯠ ꯆꯥꯎꯏꯅꯤꯀꯣ ꯍꯩꯃꯥ ꯃꯥꯒꯤ ꯀꯥꯗꯣ ꯃꯊꯛꯇ ꯑꯣꯏꯗꯤ ꯍꯥꯏꯈꯤꯕꯅꯤ ꯐꯤꯂꯝ ꯌꯦꯡꯉꯤ ꯃꯥꯅꯦ ꯇꯤꯚꯤ ꯊꯥꯔꯤ ꯃꯥꯅꯦ ꯑꯣ ꯃꯥꯁꯤ ꯁꯥꯎꯟꯁꯦ ꯂꯩꯈꯠꯂꯒ ꯑꯩ ꯈꯣꯟꯖꯦꯜ ꯇꯥꯕꯗꯨꯒꯤ ꯁꯣꯏꯗꯅ ꯂꯨꯝꯃꯤꯕ ꯑꯣꯏꯔꯝꯒꯅꯦꯕ ꯁꯔꯄ꯭ꯔꯥꯏꯖ ꯄꯤꯗꯨꯒꯤ ꯑꯣꯏꯔꯝꯒꯅꯦꯕ ꯁꯤ ꯗꯥ ꯇꯣꯝꯕꯤ ꯅꯪ ꯈꯜꯂꯤꯗꯣ ꯑꯣꯟꯅꯔꯦꯕ ꯗꯥꯅꯗꯤ ꯑꯩꯕꯨ ꯌꯥꯎꯁꯪꯕ ꯊꯣꯛꯀꯅꯨꯗ ꯊꯣꯛꯍꯟꯗ꯭ꯔꯒ ꯁꯤꯗ ꯐꯤꯂꯝꯒꯨꯝꯕ ꯁꯥꯟꯅꯗꯧꯒꯤ ꯑꯣꯏꯔꯦ ꯅꯪꯗꯤ ꯇꯣꯝꯕꯤ ꯅꯪ ꯈꯜꯂꯤꯗꯣ ꯑꯣꯟꯅꯔꯦꯕ ꯑꯩꯗꯤꯅꯦ ꯑꯩꯒꯤ ꯗꯨꯀꯥꯟꯒꯤ ꯕꯥꯀꯤ ꯂꯧꯒꯦ ꯍꯥꯏꯔꯒ ꯂꯥꯛꯆꯕꯅꯦ ꯃꯥꯅ ꯗꯨꯀꯥꯟꯒꯤ ꯕꯥꯀꯤꯗꯣ ꯐꯃꯨꯡꯗ ꯂꯩꯍꯧꯏ ꯍꯥꯏꯔꯒ ꯑꯩꯕꯨ ꯄꯨꯁꯤꯜꯂꯒ ꯅꯣꯏꯒꯤꯁꯦ ꯗꯨꯀꯥꯟꯒꯤ ꯕꯥꯀꯤ ꯊꯧꯅꯔꯤꯔꯥ ꯀꯔꯤ ꯊꯧꯅꯔꯤꯅꯣ ꯍꯥꯏꯌꯣ ꯅꯪ ꯈꯜꯂꯤꯗꯣ ꯑꯣꯟꯅꯔꯦꯕ ꯇꯣꯝꯕꯤ ꯌꯥꯔꯦ ꯁꯤ ꯑꯣꯏꯔꯗꯤ ꯌꯥꯔꯦ ꯂꯩꯁꯜꯂꯒꯦ ꯍꯦꯛꯇ ꯂꯩꯁꯜꯂꯒꯦ ꯇꯣꯝꯕꯤ ꯉꯥꯏꯈꯣꯕ ꯇꯣꯝꯕꯤ ꯉꯥꯏꯈꯣꯕ Don't touch me! I hate you! ꯅꯠꯇꯦ ꯇꯣꯝꯕꯤ ꯅꯠꯇꯦ ꯅꯪꯅ ꯈꯜꯂꯤꯗꯨ ꯂꯥꯜꯂꯦꯕ ꯃꯥꯅ ꯑꯩꯈꯣꯏ ꯌꯨꯝꯒꯤ ꯃꯤ ꯂꯩꯇꯕ ꯈꯨꯗꯣꯡꯆꯥꯕ ꯂꯧꯔꯒ ꯃꯥꯅ ꯑꯩꯒꯤ ꯅꯨꯄꯥ ꯑꯣꯏꯕꯒꯤ ꯏꯖꯠꯕꯨ ꯃꯥꯅ ꯑꯩꯉꯣꯟꯗꯒꯤ ꯂꯧꯒꯦ ꯇꯧꯕꯅꯤꯅꯦ ꯇꯣꯝꯕꯤ ꯅꯨꯄꯤ ꯃꯥꯅ ꯅꯨꯄꯥꯗꯒꯤ ꯈꯨꯗꯣꯡꯆꯥꯕꯕꯨ ꯀꯃꯥꯏꯅ ꯂꯧꯗꯣꯏꯅꯣ? You liar! ꯑꯩ ꯅꯪꯅ ꯈꯜꯂꯤꯗꯨ ꯂꯥꯜꯂꯦꯕ ꯑꯩꯗꯤ ꯅꯪꯕꯨ ꯊꯃꯣꯏ ꯁꯦꯡꯅ ꯅꯨꯡꯁꯤꯌꯦ ꯇꯣꯝꯕꯤ Don't play with my heart! ꯉꯁꯤꯗꯒꯤ ꯅꯪ ꯑꯩꯉꯣꯟꯗ ꯄꯥꯎ ꯐꯥꯎꯔꯛꯄ ꯌꯥꯔꯣꯏ! Don't call me again! ꯇꯣꯝꯕꯤ ꯑꯗꯨꯗꯒꯤ ꯏꯀꯨꯏ ꯀꯨꯏꯗꯅ ꯇꯣꯝꯕꯤ ꯕꯥꯁꯇꯔꯗ ꯆꯥꯏꯜ ꯑꯃ ꯄꯣꯛꯈꯤ ꯃꯍꯥꯛꯁꯨ ꯃꯐꯝ ꯈꯪꯗꯅ ꯃꯥꯡꯈꯤ ꯃꯁꯤꯅꯤ ꯉꯁꯤ ꯅꯣꯡꯃꯒꯤ ꯐ꯭ꯂꯥꯁꯕꯦꯛꯀꯤ ꯋꯥꯔꯤ ꯑꯗꯨꯅꯤꯅꯦ ꯅꯪꯒꯤ ꯃꯥꯡꯈ꯭ꯔꯕꯤ ꯅꯃꯥꯟꯅꯕꯤꯗꯣ ꯏꯁꯇꯤꯜ ꯃꯤꯁꯤꯡ ꯑꯣꯏꯔꯤꯕ ꯃꯍꯥꯛꯇꯣ ꯑꯩꯈꯣꯏꯅ ꯑꯃꯨꯛ ꯊꯤꯕ ꯈꯪꯕ ꯇꯥꯔꯒꯗꯤ ꯅꯪꯁꯨ ꯅꯨꯡꯉꯥꯏꯒꯅꯤꯀꯣ ꯅꯤꯅꯦ ꯈꯜꯂꯨꯔꯅꯨꯁꯦ ꯑꯇꯣꯞꯄ ꯃꯋꯥ ꯅꯥꯏꯔꯝꯃꯦꯁꯨ ꯈꯪꯄꯣꯟꯇꯦ ꯅꯨꯡꯉꯥꯏꯕ ꯋꯥꯔꯤ ꯑꯣꯏꯅ ꯁꯥꯔꯁꯦ ꯅꯪꯒꯤ ꯄꯩꯁꯥꯁꯤ ꯀꯅꯥꯗ ꯄꯤꯗꯣꯏꯅꯣ
ꯌꯥꯎꯁꯪꯒꯤꯅꯦ ꯊꯥꯕꯜ ꯆꯣꯡꯕꯒꯤꯅꯦꯅ ꯈꯥꯏꯕꯅꯦꯕꯀꯣ ꯑꯗꯨ ꯌꯥꯎꯁꯪ ꯁ꯭ꯄꯣꯔꯠꯁ ꯃꯤꯠ ꯄꯥꯡꯊꯣꯛꯅꯕꯅꯦ ꯑꯣꯔꯒꯅꯥꯏꯖꯦꯁꯟ ꯑꯃꯗ ꯗꯣꯅꯦꯁꯟ ꯇꯧꯈ꯭ꯔꯒꯦꯅꯤꯅꯦ ꯑꯗꯨꯗꯤ ꯐꯩꯅꯦ ꯑꯗꯨꯗꯤꯅꯦ ꯑꯩꯒ ꯆꯠꯃꯤꯟꯅꯔꯨꯁꯦꯕ ꯑꯩꯒ ꯆꯠꯃꯤꯟꯅꯕ ꯌꯥꯗꯦ ꯅꯪꯒꯤ ꯅꯨꯄꯥꯗꯨꯒ ꯆꯠꯃꯤꯟꯅꯧ ꯑꯩꯒ ꯆꯠꯃꯤꯟꯅꯁꯤꯕꯅꯤꯅꯦ ꯑꯩꯒ ꯆꯠꯃꯤꯟꯅꯁꯤꯕ ꯏꯕꯥꯅꯤ ꯑꯣꯏꯅ ꯆꯠꯁꯦꯕꯅꯤꯅꯦꯁꯦ ꯍꯣꯏ ꯆꯠꯃꯤꯟꯅꯔꯁꯤ 이비마 나 훌로이드리보 로이드리바미 로이리 하이마 삼가세까 아다나 기두 말린해 아이세 와칸타라바네 아뇨바 마포 마포아바 와칼 타비기 룩스네 굿 자슬라 호야이 자세 이비마 아스텔레이리 마달 파모 아이코이 락자레 낭디 마타오 가람나 힌두나 마파마시다 시디 ꯑꯩꯅ ꯂꯣꯁ ꯑꯣꯏꯈꯤꯕ ꯅꯨꯃꯤꯠꯇꯨꯗꯒꯤ ꯑꯩꯁꯦ ꯂꯣꯠꯂꯒ ꯂꯩꯔꯛꯏꯅꯤꯅꯦ ꯑꯣ ꯅꯪꯗꯤ ꯃꯐꯝ ꯑꯁꯤꯗ ꯀꯩꯗꯧꯕ ꯂꯥꯛꯂꯤꯕ ꯑꯩ ꯆꯍꯤ ꯈꯨꯗꯤꯡꯒꯤ ꯗꯣꯅꯦꯁꯟ ꯇꯧꯏ ꯍꯟꯗꯛ ꯃꯐꯝ ꯑꯁꯤꯗ ꯏꯕꯦꯝ ꯑꯁꯤꯒꯤ ꯊꯥꯕꯜ ꯆꯣꯡꯕꯒꯤ ꯁꯦꯜꯁꯤꯡꯗꯣ ꯗꯣꯅꯦꯠ ꯇꯧꯔꯅꯤ ꯍꯥꯏꯗꯨꯅ ꯂꯥꯛꯄꯅꯤ ꯌꯥꯝ ꯐꯩ ꯑꯗꯣ ꯅꯪ ꯃꯍꯥꯛ ꯑꯁꯦ ꯀꯅꯥꯅꯣ ꯈꯪꯕ꯭ꯔꯥ 마부 웃기금 강금 따위네 Please tell me 까나노 마부 마하가세 아타이 까나수 나떼 낭나 랑톡람바 낭기나 사두네 마부 아이나 랑톡람바 아이기자 Yes 고가래 까리노 My real mom Oh my god Imam ngasi디 아이슈 아이기 헷 복잡아 이사도 아무카나 팡자레다나 아이 누가이레 해피레 mayamsu yausangda khatpa langbadagi thogiba problem mayamse ubirabagadi adunane wakhallu taro sel manghalanu doni tawraga society semduna afaba oiminarase